ꯃꯤꯇꯩꯂꯣꯟꯒꯤ ꯋꯥꯍꯩ ꯊꯪꯅꯥꯎ ꯑꯩꯈꯣꯏ ꯄꯨꯟꯅ ꯈꯪꯃꯤꯟꯅꯁꯤ꯫ ꯑꯍꯥꯟꯕꯃꯛꯇꯗ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔꯒꯤ ꯃꯅꯨꯡ ꯑꯃꯁꯨꯡ ꯃꯄꯥꯟꯗ ꯂꯩꯈ꯭ꯔꯕ ꯃꯤꯇꯩꯂꯣꯟ, ꯃꯤꯇꯩ ꯃꯌꯦꯛꯄꯨ ꯅꯨꯡꯁꯤꯖꯕ ꯈꯨꯗꯤꯡꯃꯛ ꯉꯥꯡꯈꯝ ꯄ꯭ꯔꯃꯦꯁꯣꯔꯅ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔꯁ ꯍꯥꯏꯅ ꯀꯧꯖꯩ꯫ ꯉꯁꯤ ꯅꯩꯅꯒꯗꯕ ꯑꯁꯤ ꯃꯤꯇꯩꯂꯣꯟꯒꯤ ꯋꯥꯍꯩ ꯊꯪꯅꯥꯎ, ꯍꯥꯏꯕꯗꯤ ꯃꯤꯇꯩꯂꯣꯟꯒꯤ ꯋꯥꯍꯩ ꯃꯊꯪ ꯃꯅꯥꯎ, ꯏꯪꯂꯤꯁꯇ ꯍꯥꯏꯔꯒ ꯃꯤꯇꯩꯂꯣꯟ ꯇꯨ ꯏꯪꯂꯤꯁ ꯗꯤꯛꯁꯅꯥꯔꯤ, ꯃꯁꯤꯒꯤ ꯃꯇꯥꯡꯗ ꯅꯩꯅꯖꯒꯗꯕꯅꯤ꯫ ꯉꯁꯤ ꯅꯩꯅꯖꯒꯗꯕ ꯑꯁꯤ ꯄꯦꯖ ꯅꯝꯕꯔ 51ꯅꯤ, ꯄꯦꯖ ꯅꯝꯕꯔ 51꯫ ꯑꯗꯨꯗꯤ ꯑꯩ ꯍꯧꯖꯤꯛ ꯃꯊꯪ ꯃꯊꯪ ꯍꯥꯏꯖꯔꯛꯀꯦ꯫ ꯃꯤꯇꯩꯂꯣꯟ ꯋꯥꯍꯩ ꯊꯪꯅꯥꯎ, ꯃꯤꯇꯩꯂꯣꯟ ꯇꯨ ꯏꯪꯂꯤꯁ ꯗꯤꯛꯁꯅꯥꯔꯤ, ꯄꯦꯖꯅ 51, 202 ꯁꯨꯕ ꯋꯥꯍꯩꯗ, ꯍꯥꯏꯕꯗꯤ 202ꯒꯤ ꯃꯃꯥꯡꯒꯤ ꯋꯥꯍꯩꯁꯤꯡꯗꯤ ꯃꯃꯥꯡꯒꯤ ꯑꯞꯂꯣꯗ ꯇꯧꯕꯗ ꯍꯥꯟꯅ ꯅꯩꯅꯖꯈ꯭ꯔꯦ꯫ ꯄꯦꯖ 202ꯗ ꯀꯛꯆꯤꯡ, ꯀꯛꯆꯤꯡ, ꯃꯤꯡꯇꯥꯛ, ꯅꯥꯎꯟ, ꯁꯅꯥ ꯂꯩꯕꯥꯛ ꯀꯪꯂꯩꯄꯥꯛ ꯃꯅꯤꯄꯨꯔꯒꯤ ꯂꯩꯁꯥꯗ ꯂꯩꯔꯛꯄ ꯂꯩꯁꯥ ꯍꯧꯃꯤ ꯌꯦꯜꯍꯧꯃꯤ, ꯑꯣꯔꯤꯖꯤꯅꯦꯜ ꯅꯦꯇꯤꯚ ꯏꯟꯗꯤꯖꯤꯅꯁ ꯄꯤꯄꯜ, ꯏꯪꯂꯤꯁꯀꯤ ꯂꯣꯟꯗ ꯍꯥꯏꯕ ꯇꯥꯔꯦ, ꯏꯕꯅ ꯃꯤꯇꯩ ꯃꯌꯦꯛꯇ ꯏꯖꯔꯒꯁꯨ, ꯑꯣꯏꯔꯤꯕ ꯃꯤꯇꯩꯁꯤꯡꯅ ꯈꯨꯟꯗꯥꯕ ꯈꯨꯜ ꯑꯃꯒꯤ ꯃꯃꯤꯡꯅꯤ꯫ ꯈꯨꯜ ꯑꯁꯤꯕꯨ ꯈꯨꯟꯊꯣꯛꯂꯤꯕ ꯂꯩꯉꯥꯛꯄꯨꯔꯦꯜ ꯑꯣꯏꯔꯤꯕ ꯂꯥꯏꯅꯤꯡꯊꯧꯒꯤ ꯃꯃꯤꯡꯗꯤ ꯈꯣꯔꯤ ꯐꯥꯕꯅꯤ꯫ ꯃꯇꯥꯡ ꯑꯁꯤꯗ ꯈꯤꯇꯪ ꯄꯟꯖꯅꯤꯡꯕꯗꯤ, ꯃꯤꯇꯩꯂꯣꯟꯒꯤ ꯋꯥꯍꯩ ꯊꯪꯅꯥꯎ, ꯃꯤꯇꯩꯂꯣꯟꯒꯤ ꯗꯤꯛꯁꯅꯥꯔꯤ ꯅꯩꯅꯕ ꯃꯇꯝꯗ, ꯂꯝꯗꯝ ꯑꯁꯤꯗ, ꯍꯥꯏꯗꯤ ꯁꯅꯥ ꯂꯩꯕꯥꯛ ꯀꯪꯂꯩꯄꯥꯛ ꯑꯁꯤꯗ ꯂꯩꯔꯤꯕ ꯈꯨꯜꯁꯤꯡꯒꯤ ꯃꯃꯤꯡꯁꯤꯡ ꯑꯁꯤꯁꯨ ꯍꯥꯞꯆꯔꯛꯀꯅꯤ꯫ ꯃꯔꯝꯗꯤ ꯀꯔꯤꯒꯤꯅꯣ ꯍꯥꯏꯕ ꯃꯇꯝꯗ, ꯃꯤꯔꯩꯕꯥꯛꯇꯒꯤ ꯂꯥꯛꯄ ꯃꯤꯁꯤꯡꯅ ꯑꯃꯗꯤ ꯃꯤꯔꯩꯕꯥꯛꯇꯒꯤ ꯋꯥꯌꯦꯟꯕ ꯂꯥꯛꯄ ꯃꯤꯁꯤꯡꯅ ꯂꯝꯗꯝ ꯑꯁꯤꯒꯤ ꯃꯤꯇꯩꯁꯤꯡꯕꯨ ꯃꯨꯊꯠꯅꯕ ꯍꯣꯠꯅꯔꯛꯄ, ꯈꯨꯜ ꯀꯌꯥ ꯃꯩ ꯊꯥꯔꯛꯄ ꯑꯃꯗꯤ ꯃꯤꯇꯩ ꯀꯌꯥ ꯍꯥꯠꯄꯤꯔꯛꯄ, ꯄꯨꯌꯥ ꯀꯌꯥ ꯃꯩ ꯊꯥꯔꯛꯄ ꯑꯁꯤꯅ ꯂꯝꯗꯝ ꯑꯁꯤꯗ ꯍꯥꯟꯅ ꯂꯩꯔꯝꯕ ꯈꯨꯜꯁꯤꯡ ꯑꯁꯦ ꯇꯉꯥꯏ ꯐꯗꯅ ꯀꯟꯗꯕ ꯌꯥꯗꯦ ꯈꯟꯖꯕꯗꯒꯤ ꯂꯝꯗꯝ ꯑꯁꯤꯗ ꯂꯩꯔꯤꯕ ꯈꯨꯜꯁꯤꯡ ꯑꯁꯤꯒꯤ ꯍꯧꯔꯛꯄ ꯑꯃꯗꯤ ꯂꯥꯏ ꯍꯥꯛꯇꯛꯇꯒꯤ ꯍꯧꯅ ꯂꯩꯔꯛꯂꯕ ꯈꯨꯜꯁꯤꯡ ꯑꯁꯦ ꯇꯉꯥꯏ ꯐꯗꯅ ꯎꯠꯐꯝ ꯊꯣꯛꯏ ꯍꯥꯏꯅ ꯈꯟꯖꯕꯗꯒꯤ ꯎꯠꯆꯔꯛꯄꯅꯤ꯫ ꯑꯋꯥꯠ ꯑꯄꯥ ꯂꯩꯔꯒꯁꯨ ꯁꯦꯝꯗꯣꯛꯄꯤꯔꯛꯎ, ꯑꯍꯦꯟꯕ ꯑꯔꯥꯟꯕ ꯌꯥꯎꯔꯒꯁꯨ ꯁꯦꯝꯗꯣꯛꯄꯤꯔꯛꯎ꯫ ꯇꯉꯥꯏ ꯐꯗꯅ ꯂꯝꯗꯝ ꯑꯁꯤꯗ ꯌꯦꯜꯍꯧꯉꯩꯗꯒꯤ ꯂꯩꯔꯛꯂꯕ ꯈꯨꯜꯁꯤꯡ ꯑꯁꯦ ꯎꯠꯅꯕꯒꯤꯗꯃꯛꯇ ꯐꯣꯡꯗꯣꯛꯆꯔꯛꯄꯅꯤ꯫ ꯃꯈꯥ ꯇꯥꯕ ꯑꯣꯏꯅ ꯁꯤꯒꯤ ꯃꯦꯞꯁꯤꯒꯤ ꯃꯇꯥꯡꯗ ꯑꯃꯨꯛꯇꯪ ꯍꯥꯏꯖꯔꯝꯒꯦ꯫ This is the northeastern side of India. This is Manipur. This is the enlarged form of Manipur. ꯃꯤꯇꯩꯂꯣꯟꯒꯤ ꯃꯇꯥꯡꯗ ꯑꯃꯨꯛ ꯍꯟꯅ ꯍꯥꯏꯖꯒꯦ꯫ Meiteilon is also known as Manipuri language. Meiteilon is the original language of Meitei, the original native indigenous people of Manipur. ꯃꯈꯥ ꯇꯥꯕ ꯑꯃꯨꯛ ꯃꯤꯇꯩꯂꯣꯟꯒꯤ ꯋꯥꯍꯩ ꯊꯧꯅꯥꯎꯒꯤ ꯃꯇꯥꯡꯗ ꯑꯃꯨꯛ ꯍꯥꯏꯖꯔꯛꯀꯦ꯫ ꯃꯊꯪꯗ 203 ꯁꯨꯕ ꯋꯥꯍꯩꯗ ꯑꯃꯨꯛ ꯍꯥꯏꯖꯔꯛꯀꯦ꯫ ꯀꯛꯆꯤꯡ ꯈꯨꯅꯧ, ꯀꯛꯆꯤꯡ ꯈꯨꯅꯧ, ꯃꯤꯡꯇꯥꯛ, ꯅꯥꯎꯟ꯫ ꯁꯅꯥ ꯂꯩꯕꯥꯛ ꯀꯪꯂꯩꯄꯥꯛ ꯃꯅꯤꯄꯨꯔꯒꯤ ꯂꯩꯁꯥꯗ ꯂꯩꯔꯛꯄ ꯂꯩꯁꯥꯍꯧꯃꯤ, ꯌꯦꯜꯍꯧꯃꯤ, ꯑꯣꯔꯤꯖꯤꯅꯦꯜ ꯅꯦꯇꯤꯚ ꯏꯟꯗꯤꯖꯤꯅꯁ ꯄꯤꯄꯜ ꯑꯣꯏꯔꯤꯕ ꯃꯤꯇꯩꯁꯤꯡꯅ ꯈꯨꯟꯗꯥꯕ ꯈꯨꯜ ꯑꯃꯒꯤ ꯃꯃꯤꯡꯅꯤ꯫ ꯈꯨꯜ ꯑꯁꯤꯕꯨ ꯈꯨꯟꯊꯣꯛꯂꯤꯕ ꯐꯝꯕꯥꯜ ꯇꯥꯏꯔꯤꯕꯤ ꯂꯥꯏꯔꯦꯝꯕꯤ ꯑꯗꯨꯒꯤ ꯃꯃꯤꯡꯗꯤ ꯊꯝꯕꯥꯜ ꯂꯥꯏꯔꯦꯝꯕꯤꯅꯤ꯫ ꯃꯇꯥꯡ ꯑꯁꯤꯗ ꯉꯁꯤꯒꯤ ꯑꯣꯏꯅꯗꯤ ꯃꯤꯇꯩꯂꯣꯟꯒꯤ ꯗꯤꯛꯁꯅꯥꯔꯤꯒꯤ ꯃꯇꯥꯡꯗ, ꯍꯥꯏꯗꯤ ꯈꯨꯜ ꯑꯅꯤ ꯑꯁꯤꯒꯤ ꯃꯃꯤꯡ, ꯃꯗꯨ ꯀꯣꯟꯕꯤꯔꯝꯕ ꯂꯥꯏꯔꯦꯝꯕ ꯑꯃꯁꯨꯡ, ꯍꯥꯏꯕꯗꯤ ꯂꯥꯏꯅꯤꯡꯊꯧ ꯑꯃꯁꯨꯡ ꯂꯥꯏꯔꯦꯝꯕꯤ, ꯇꯣꯉꯥꯟ ꯇꯣꯉꯥꯟꯅ ꯈꯨꯜꯒꯤ ꯃꯇꯨꯡ ꯏꯟꯅ ꯃꯊꯪ ꯃꯊꯪ ꯍꯥꯏꯖꯔꯦ꯫ ꯑꯗꯨꯒ ꯃꯈꯥ ꯇꯥꯔꯛꯄ ꯑꯣꯏꯅ ꯃꯤꯇꯩꯂꯣꯟꯒꯤ ꯋꯥꯍꯩꯁꯤꯡ ꯑꯁꯤ ꯏꯔꯛꯄ ꯃꯇꯝꯗ ꯁ꯭ꯄꯦꯂꯤꯡꯁꯤꯡ ꯑꯁꯤ ꯃꯇꯧ ꯀꯔꯝ ꯇꯧꯅ ꯑꯣꯏꯔꯛꯄꯒꯦ ꯍꯥꯏꯕꯒꯤ ꯃꯇꯥꯡꯗ, ꯂꯣꯟꯆꯟꯒꯤ ꯃꯇꯥꯡꯗ, ꯃꯤꯇꯩ ꯃꯌꯦꯛ ꯁ꯭ꯄꯦꯂꯤꯡꯒꯤ ꯃꯇꯥꯡꯗ ꯑꯃꯨꯛꯇꯪ ꯃꯇꯥꯡ ꯑꯁꯤꯗ ꯈꯔ ꯍꯥꯏꯖꯔꯝꯒꯦ꯫ ꯁꯤꯗ ꯎꯠꯂꯤꯕꯁꯤ ꯑꯃꯨꯛꯇꯪ ꯌꯦꯡꯃꯤꯟꯅꯁꯤ꯫ ꯑꯦꯁꯇꯔꯤꯛ ꯅꯝꯕꯔ 1, ꯑꯦꯁꯇꯔꯤꯛ ꯅꯝꯕꯔ 1ꯗ ꯃꯤꯠ ꯏꯅꯞ ꯍꯥꯏꯔꯒ ꯗ꯭ꯌꯥꯁ ꯃꯆꯥ ꯑꯃ ꯂꯩꯔꯦ꯫ ꯃꯁꯤ ꯑꯦꯕ꯭ꯔꯤꯚꯤꯌꯦꯁꯟꯅꯤ꯫ ꯁꯤꯗ ꯏꯔꯤꯕ ꯑꯦꯁꯇꯔꯤꯛ ꯅꯝꯕꯔ 1ꯅꯤ꯫ ꯃꯤꯠ ꯏꯅꯞ ꯍꯥꯏꯕꯁꯤꯅ, ꯃꯤ ꯍꯥꯏꯕꯁꯤꯅ ꯀꯔꯤꯅꯣ? ꯑꯁꯝꯕ ꯃꯤꯡꯇꯥꯛ ꯍꯥꯏꯕꯁꯤꯒꯤ ꯑꯁꯝꯕꯅꯤ꯫ ꯃꯤꯡꯇꯥꯛ ꯍꯥꯏꯕꯗꯤ ꯃꯤꯇꯩꯂꯣꯟꯅꯤ, ꯏꯪꯂꯤꯁꯇ ꯍꯥꯏꯔꯒ, ꯏꯪꯂꯤꯁ ꯒ꯭ꯔꯥꯃꯥꯔꯗ ꯍꯥꯏꯔꯒ ꯅꯥꯎꯟ ꯍꯥꯏꯕꯅꯤ꯫ ꯅꯥꯎꯟꯒꯤ ꯑꯁꯝꯕꯅ ꯁꯤꯗꯩꯗ n ꯃꯆꯥ, ꯁ꯭ꯃꯣꯜ n ꯏꯖꯔꯤꯕꯁꯤꯅꯤ꯫ ꯍꯧꯖꯤꯛ ꯃꯈꯥ ꯇꯥꯕ ꯑꯣꯏꯅ ꯑꯦꯁꯇꯔꯤꯛ ꯅꯝꯕꯔ 2ꯁꯤ, ꯁꯤꯒꯤ ꯃꯇꯥꯡꯗ ꯑꯃꯨꯛ ꯍꯥꯏꯖꯔꯛꯀꯦ꯫ ꯑꯦꯁꯇꯔꯤꯛ ꯅꯝꯕꯔ 2ꯁꯤꯗꯩꯗ ꯂꯩꯔꯛꯄ ꯍꯥꯏ꯫ ꯁꯤꯒꯤ ꯃꯇꯥꯡꯁꯤꯗꯩꯗ ꯄꯥ ꯍꯥꯏꯔꯤꯕ ꯃꯤꯇꯩ ꯃꯌꯦꯛꯀꯤ ꯃꯄꯨꯡ ꯃꯌꯦꯛ ꯑꯁꯤꯗꯩꯗ ꯑꯇꯞ ꯍꯥꯞꯇꯦ꯫ ꯑꯇꯞ ꯍꯥꯞꯇ꯭ꯔꯤꯕ ꯃꯔꯝ ꯑꯁꯦ ꯀꯔꯤꯒꯤꯅꯣ ꯍꯥꯏꯕꯗꯣ ꯑꯃꯨꯛꯇꯪ ꯍꯥꯏꯖꯔꯛꯀꯦ꯫ ꯄꯥꯗ ꯑꯇꯞ ꯍꯥꯞꯇꯨꯅ ꯁꯤꯖꯤꯟꯅꯗꯦ꯫ ꯃꯔꯝꯗꯤ ꯂꯩꯔꯛꯄ ꯍꯥꯏꯕ ꯋꯥꯍꯩꯁꯤꯗ ꯄꯥ ꯑꯁꯤ ꯑꯥꯒꯤ ꯈꯣꯟꯊꯣꯛ ꯆꯦꯟꯕ ꯈꯣꯟ ꯈꯨꯖꯤꯡꯅꯤ꯫ ꯃꯔꯝ ꯑꯗꯨꯅ ꯁꯤꯗ ꯍꯥꯏꯔꯤꯕꯁꯤ ꯀꯔꯤꯅꯣ ꯍꯥꯏꯕ ꯃꯇꯝꯗ, ꯂꯩꯔꯛꯄ ꯍꯥꯏꯔꯤꯕ ꯋꯥꯍꯩ ꯑꯁꯤꯗꯩꯗ ꯄꯥ ꯍꯥꯏꯕꯁꯤ ꯑꯥꯒꯤ ꯈꯣꯟꯊꯣꯛ ꯆꯦꯟꯕ ꯈꯣꯟ ꯈꯨꯖꯤꯡ ꯑꯃꯅꯤ꯫ ꯍꯥꯏꯕꯗꯤ ꯂꯩꯔꯛꯄ ꯍꯥꯏꯕ ꯈꯣꯟ ꯈꯨꯖꯤꯡ ꯑꯍꯨꯝ ꯆꯪꯉꯤ꯫ ꯂꯩꯔꯛꯄ ꯍꯥꯏꯕꯁꯤꯗꯩꯗ ꯄꯥꯁꯤꯅ ꯏꯔꯣꯏ ꯂꯣꯏꯕ ꯑꯥꯒꯤ ꯈꯣꯟꯊꯣꯛ ꯆꯦꯟꯕ ꯃꯄꯨꯡ ꯃꯌꯦꯛꯅꯤ꯫ ꯑꯗꯨꯒ ꯃꯈꯥ ꯇꯥꯕ ꯑꯣꯏꯅ ꯑꯃꯨꯛ ꯍꯥꯏꯖꯔꯛꯀꯦ꯫ ꯑꯗꯨꯒ ꯄꯥꯒꯤ ꯃꯃꯥꯡꯗ ꯑꯣꯏꯗ, ꯍꯥꯏꯗꯤ ꯄꯥꯒꯤ ꯃꯃꯥꯡꯁꯤꯗꯩꯗ ꯑꯣꯏꯁꯤꯗꯩꯗ, ꯄꯥꯒꯤ ꯃꯃꯥꯡꯗ ꯑꯣꯏꯗ ꯀꯣꯛ ꯂꯣꯟꯁꯨꯝ, ꯍꯥꯏꯗꯤ ꯀꯣꯛ ꯂꯣꯟꯁꯨꯝ ꯂꯩꯕ ꯈꯣꯟ ꯈꯨꯖꯤꯡ ꯔꯛ ꯂꯩ꯫ ꯑꯗꯨꯅ ꯄꯥꯒꯤ ꯃꯃꯥꯡꯁꯤꯗꯩꯗ ꯀꯣꯛ ꯂꯣꯟꯁꯨꯝ ꯂꯩꯕ ꯈꯣꯟ ꯈꯨꯖꯤꯡ ꯑꯃ ꯂꯩ, ꯔꯛ ꯍꯥꯏꯕ ꯑꯃ꯫ ꯔꯥꯏꯒ ꯀꯣꯛ ꯂꯣꯟꯁꯨꯝꯒ ꯔꯛ ꯍꯥꯏꯕꯁꯤ ꯀꯩꯅꯣ, ꯈꯣꯟ ꯈꯨꯖꯤꯡ ꯑꯃꯅꯤ꯫ ꯀꯣꯛ ꯂꯣꯟꯁꯨꯝꯁꯤꯅ ꯑꯔꯣꯏꯕꯗ ꯂꯩꯕ, ꯍꯥꯏꯕꯗꯤ ꯂꯩ, ꯔꯛ, ꯄ ꯍꯥꯏꯕ ꯈꯣꯟ ꯈꯨꯖꯤꯡ ꯑꯍꯨꯝ ꯂꯩꯕꯁꯤꯗꯩꯗ ꯄꯥ ꯍꯥꯏꯔꯤꯕ ꯈꯣꯟ ꯈꯨꯖꯤꯡ ꯑꯁꯤꯒꯤ ꯃꯃꯥꯡꯁꯤꯗꯩꯗ ꯀꯣꯛ ꯂꯣꯟꯁꯨꯝ ꯂꯩꯕ ꯔꯛ ꯍꯥꯏꯕ ꯈꯣꯟ ꯈꯨꯖꯤꯡ ꯑꯁꯤꯁꯨ ꯂꯩ꯫ ꯃꯁꯤꯅꯤ ꯁꯤꯗ ꯍꯥꯏꯖꯔꯤꯕꯁꯦ꯫ ꯑꯁꯨꯝꯅ ꯑꯥꯒꯤ ꯈꯣꯟꯊꯣꯛ ꯆꯦꯟꯕ ꯃꯄꯨꯡ ꯃꯌꯦꯛꯁꯤꯡ ꯄꯥ, ꯅꯥ ꯑꯃꯁꯨꯡ ꯕꯥꯅ ꯂꯣꯏꯕ ꯃꯃꯥꯡ ꯑꯣꯏꯗ ꯂꯣꯟꯁꯨꯝ ꯌꯥꯎꯕ ꯈꯣꯟ ꯈꯨꯖꯤꯡ ꯂꯩꯔꯕꯗꯤ ꯄꯥ, ꯅꯥ, ꯕꯥ, ꯈꯨꯖꯤꯡ ꯂꯩꯔꯕꯗꯤ ꯄꯥ, ꯅꯥ, ꯕꯥꯗ ꯑꯥꯇꯞ ꯍꯥꯞꯇꯦ꯫ ꯃꯁꯤꯗ ꯍꯥꯏꯖꯔꯤꯕꯁꯤ ꯀꯔꯤꯅꯣ ꯍꯥꯏꯕ ꯃꯇꯝꯗ, ꯂꯩꯔꯛꯄ ꯍꯥꯏꯕ ꯃꯇꯝꯁꯤꯗꯩꯗ ꯄꯥ ꯑꯁꯤ ꯑꯥꯒꯤ ꯈꯣꯟꯊꯣꯛ ꯆꯦꯟꯕ ꯃꯄꯨꯡ ꯃꯌꯦꯛ ꯑꯃꯅꯤ꯫ ꯑꯗꯨꯒ ꯄꯥꯁꯤꯒꯤ ꯃꯃꯥꯡꯗ, ꯍꯥꯏꯕꯗꯤ ꯑꯣꯏꯗ ꯔꯛ ꯍꯥꯏꯕ ꯈꯣꯟ ꯈꯨꯖꯤꯡ ꯑꯃ ꯂꯩꯔꯦ꯫ ꯁꯨꯃꯥꯏꯅ ꯇꯧꯗꯅ ꯑꯥꯒꯤ ꯈꯣꯟꯊꯣꯛ ꯆꯦꯟꯕ ꯃꯄꯨꯡ ꯃꯌꯦꯛꯁꯤꯡ, ꯍꯥꯏꯕꯗꯤ ꯁꯤꯗ ꯏꯖꯔꯤꯕ ꯄꯥ, ꯅꯥ, ꯕꯥ ꯍꯥꯏꯔꯤꯕ ꯃꯄꯨꯡ ꯃꯌꯦꯛꯁꯤꯡ ꯑꯁꯦ ꯂꯩ ꯇꯥꯔꯒꯗꯤ, ꯄꯥ ꯑꯣꯏꯔꯕꯁꯨ, ꯕꯥ ꯑꯣꯏꯔꯕꯁꯨ, ꯅꯥ ꯑꯣꯏꯔꯕꯁꯨ, ꯃꯃꯥꯡꯗ ꯂꯩꯔꯤꯕ ꯈꯣꯟ ꯈꯨꯖꯤꯡ ꯑꯁꯤꯗ ꯂꯣꯟꯁꯨꯝ ꯌꯥꯎꯕ ꯈꯣꯟ ꯈꯨꯖꯤꯡ ꯑꯣꯏꯕ ꯇꯥꯔꯒꯗꯤ, ꯄꯥ, ꯕꯥ, ꯅꯥ ꯑꯗꯨꯗ ꯑꯥꯇꯞ ꯍꯥꯞꯇꯦ꯫ ꯃꯔꯝ ꯑꯁꯤꯅ ꯑꯩꯈꯣꯏꯅ ꯋꯥꯍꯩ ꯑꯃꯒꯤ, ꯃꯤꯇꯩꯂꯣꯟꯒꯤ ꯋꯥꯍꯩ ꯑꯃꯒꯤ ꯑꯔꯣꯏꯕꯗ ꯄꯥ, ꯕꯥ, ꯅꯥ ꯍꯥꯏꯔꯤꯕ ꯃꯌꯦꯛꯁꯤꯡ ꯑꯁꯤ ꯂꯩꯔꯕꯗꯤ, ꯍꯥꯏꯔꯤꯕ ꯃꯌꯦꯛꯁꯤꯡ ꯑꯁꯤꯒꯤ ꯃꯃꯥꯡꯗ ꯂꯣꯟꯁꯨꯝ ꯂꯩꯕ ꯈꯣꯟ ꯈꯨꯖꯤꯡ ꯑꯃ ꯂꯩꯔꯕꯗꯤ, ꯄꯥ, ꯕꯥ, ꯅꯥ ꯍꯥꯏꯔꯤꯕ ꯑꯥꯒꯤ ꯈꯣꯟꯊꯣꯛ ꯆꯦꯟꯕ ꯃꯄꯨꯡ ꯃꯌꯦꯛꯁꯤꯡ ꯑꯁꯦ ꯑꯥꯇꯞ ꯇꯞꯂꯣꯏ꯫ ꯉꯁꯤꯒꯤꯗꯤ ꯃꯇꯥꯡ ꯑꯁꯤꯗ ꯃꯤꯇꯩꯂꯣꯟꯒꯤ ꯋꯥꯍꯩ ꯊꯪꯅꯥꯎ ꯃꯊꯪ ꯃꯊꯪ ꯅꯩꯅꯖꯕ ꯂꯣꯏꯖꯔꯦ꯫ ꯆꯦꯅꯦꯜ ꯑꯁꯤꯗꯩꯗ ꯑꯋꯥꯠ ꯑꯄꯥ ꯌꯥꯎꯔꯕꯁꯨ ꯂꯩꯕꯥꯛꯀꯤ ꯑꯈꯪ ꯑꯍꯩꯅ ꯍꯥꯏꯕꯤꯔꯛꯎ, ꯆꯨꯝꯊꯣꯛꯄꯤꯔꯛꯎ꯫ ꯂꯝꯗꯝ ꯑꯁꯤꯒꯤ ꯍꯥꯟꯅ ꯂꯩꯖꯔꯝꯕ ꯌꯦꯜꯍꯧꯉꯩꯗꯒꯤ ꯂꯩꯖꯔꯛꯂꯕ ꯃꯤꯑꯣꯏꯁꯤꯡꯅ, ꯃꯤꯇꯩꯁꯤꯡꯅ ꯂꯩꯔꯝꯕ ꯈꯨꯜꯁꯤꯡ ꯑꯁꯦ ꯃꯤꯔꯩꯕꯥꯛꯇꯒꯤ ꯂꯥꯟꯗꯥꯔꯛꯄ ꯅꯥꯔꯀꯣ ꯇꯦꯔꯣꯔꯤꯁꯁꯤꯡ ꯑꯁꯤꯅ ꯃꯤꯇꯩ ꯃꯨꯊꯠꯀꯦꯅ ꯇꯧꯔꯤꯕ ꯃꯌꯥꯝꯁꯤꯡ ꯑꯁꯤꯅ ꯃꯨꯊꯠꯄ ꯌꯥꯔꯣꯏ ꯍꯥꯏꯕꯁꯤ ꯈꯪꯍꯟꯅꯕꯒꯤꯗꯃꯛꯇ ꯃꯤꯇꯩꯂꯣꯟꯒꯤ ꯗꯤꯛꯁꯅꯥꯔꯤ ꯏꯕ ꯃꯇꯝꯗ ꯍꯥꯟꯅ ꯂꯩꯖꯔꯝꯕ ꯏꯔꯝꯗꯝ ꯁꯅꯥ ꯂꯩꯕꯥꯛ ꯀꯪꯂꯩꯄꯥꯛꯇ ꯂꯩꯔꯝꯕ ꯍꯥꯟꯅ ꯂꯩꯖꯔꯝꯕ ꯈꯨꯜꯁꯤꯡ ꯑꯁꯦ ꯃꯌꯦꯛ ꯁꯦꯡꯅ ꯃꯁꯛ ꯇꯥꯛꯅꯕ ꯍꯣꯠꯅꯖꯕꯅꯤ ꯑꯃꯗꯤ ꯃꯤꯔꯩꯕꯥꯛꯇꯒꯤ ꯂꯥꯟꯗꯥꯔꯛꯄ ꯃꯤꯁꯤꯡꯅ ꯑꯅꯧꯕ ꯃꯃꯤꯡ ꯊꯣꯟꯖꯤꯜꯂꯛꯄ ꯈꯨꯜ ꯀꯌꯥꯁꯤꯡ ꯊꯣꯟꯕ ꯌꯥꯔꯣꯏ ꯍꯥꯏꯕꯁꯤ ꯈꯪꯍꯟꯖꯕꯒ ꯂꯣꯏꯅꯅ ꯃꯇꯥꯡ ꯑꯁꯤꯗ ꯅꯩꯅꯖꯕ ꯑꯁꯨꯃꯥꯏꯅ ꯃꯇꯨꯡꯗꯁꯨ ꯃꯤꯇꯩꯂꯣꯟꯒꯤ ꯗꯤꯛꯁꯅꯥꯔꯤ ꯏꯕ ꯃꯇꯝꯗ ꯈꯨꯜꯁꯤꯡ ꯑꯁꯤ ꯃꯊꯪ ꯃꯊꯪ ꯍꯥꯞꯆꯔꯛꯀꯅꯤ, ꯃꯤꯇꯩꯂꯣꯟꯒꯤ ꯋꯥꯍꯩꯗꯪ ꯍꯥꯞꯆꯕ ꯅꯠꯇꯅ꯫ ꯉꯁꯤꯒꯤꯗꯤ ꯌꯦꯡꯕꯤꯔꯤꯕ ꯈꯨꯗꯤꯡꯃꯛꯄꯨ ꯉꯥꯡꯈꯝ ꯄ꯭ꯔꯦꯃꯦꯁꯣꯔꯅ ꯂꯣꯏꯁꯤꯟꯅꯕ ꯃꯇꯝ ꯌꯧꯔꯛꯂꯦ꯫ ꯃꯊꯪꯒꯤ ꯑꯞꯂꯣꯗ ꯇꯧꯕ ꯃꯇꯝꯗ ꯑꯩꯈꯣꯏ ꯄꯨꯟꯅ ꯑꯃꯨꯛ ꯎꯅꯃꯤꯟꯅꯁꯤ꯫ ꯆꯦꯅꯦꯜ ꯑꯁꯤꯕꯨ ꯑꯍꯥꯟꯕ ꯌꯦꯡꯕ ꯑꯣꯏꯔꯒꯗꯤ ꯆꯦꯅꯦꯜ ꯑꯁꯦ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯀꯃꯦꯟ ꯀꯌꯥ ꯄꯤꯕꯤꯔꯛꯎ꯫ ꯃꯊꯪꯒꯤ ꯑꯞꯂꯣꯗ ꯇꯧꯕ ꯃꯇꯝꯗ ꯑꯩꯈꯣꯏ ꯄꯨꯝꯅꯃꯛ ꯑꯃꯨꯛ ꯎꯅꯁꯤ꯫ ꯌꯦꯡꯕꯤꯔꯕ ꯈꯨꯗꯤꯡꯃꯛ ꯉꯥꯡꯈꯝ ꯄ꯭ꯔꯦꯃꯦꯁꯣꯔꯅ ꯏꯀꯥꯏ ꯈꯨꯝꯅꯕ ꯎꯠꯆꯔꯤ꯫